ꯃꯅꯤꯄꯨꯔ ꯌꯨꯅꯤꯚꯔꯁꯤꯇꯤꯒꯤ ꯃꯤꯠꯌꯦꯡ ꯃꯈꯥꯗ ꯔꯣꯌꯦꯜ ꯑꯦꯀꯥꯗꯃꯤ ꯑꯣꯐ ꯂꯣ ꯑꯣꯏꯅꯥꯝꯅ ꯁꯤꯟꯗꯨꯅ ꯅꯨꯃꯤꯠ 2ꯅꯤ ꯆꯠꯊꯒꯗꯕ ꯆꯣꯡꯊꯥꯝ ꯑꯣꯡꯕꯤ ꯔꯥꯖꯀꯨꯃꯥꯔꯤ ꯇꯝꯐꯥꯁꯅꯥ Memorial Manipur University Inter College Badminton Men and Women Tournament 2025-26 Nambol higher secondary school ꯅꯝꯕꯣꯜꯒꯤ ꯏꯟꯗꯣꯔ ꯍꯣꯜꯗ ꯉꯁꯤ ꯍꯧꯗꯣꯛꯈ꯭ꯔꯦ꯫ ꯊꯧꯔꯝ ꯑꯗꯨꯗ ꯃꯅꯤꯄꯨꯔ ꯌꯨꯅꯤꯚꯔꯁꯤꯇꯤ ꯀꯥꯟꯆꯤꯄꯨꯔꯒꯤ Assistant Director of Sports Doctor Chongtham Pradeep ꯁꯤꯡ, ꯑꯣꯏꯅꯥꯝ ACꯒꯤ MLAꯁꯨ ꯑꯣꯏꯔꯤꯕꯤ ꯔꯣꯌꯦꯜ ꯑꯦꯀꯥꯗꯃꯤ ꯑꯣꯐ ꯂꯣ ꯑꯣꯏꯅꯥꯝ GBꯒꯤ ꯆꯦꯌꯔꯄꯔꯁꯟ ꯏꯔꯦꯡꯕꯝ ꯅꯂꯤꯅꯤ ꯗꯦꯕꯤ, GBꯒꯤ ꯁꯦꯀ꯭ꯔꯦꯇꯔꯤ ꯌꯦꯂꯥꯝ ꯔꯃꯥꯅꯟꯗ ꯁꯤꯡ ꯑꯃꯗꯤ ꯄ꯭ꯔꯤꯟꯁꯤꯄꯥꯜ ꯏꯂꯤꯖꯥ ꯃꯩꯁꯅꯥꯝ ꯑꯃꯗꯤ ꯗꯣꯅꯔꯁꯤꯡꯒꯤ ꯃꯤꯍꯨꯠꯁꯤꯡꯅ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ Pol Star Manipur College, Liberal College, RAL, MIT, KMC, Imphal College, MU, Classes, Kumbi College, BMC, TMC, Standard College, KPCꯒꯤ ꯅꯨꯄꯥꯒꯤ ꯇꯤꯝ 14 ꯑꯃꯗꯤ ꯅꯨꯄꯤꯒꯤ ꯇꯤꯝ ꯃꯔꯤꯅ ꯁꯔꯨꯛ ꯌꯥꯔꯤ꯫ ꯇꯨꯔꯅꯥꯃꯦꯟ ꯑꯁꯤꯗ ꯃꯀꯣꯛ ꯊꯣꯡꯂꯕ ꯇꯤꯝꯁꯤꯡ ꯅꯠꯇ꯭ꯔꯒ ꯁꯥꯟꯅꯕ ꯐꯖꯕ ꯈꯜꯂꯕ ꯁꯥꯟꯅꯔꯣꯏꯁꯤꯡ ꯈꯟꯒꯠꯇꯨꯅ ꯏꯟꯇꯔ ꯌꯨꯅꯤꯚꯔꯁꯤꯇꯤ ꯇꯨꯔꯅꯥꯃꯦꯟꯠꯇ ꯊꯥꯒꯅꯤ ꯍꯥꯏꯔꯤ꯫ ꯑꯊꯣꯏꯕ ꯃꯤꯊꯨꯡꯂꯦꯟꯒꯤ ꯋꯥꯔꯣꯜꯗ ꯗꯣꯛꯇꯔ ꯆꯣꯡꯊꯥꯝ ꯄ꯭ꯔꯗꯤꯞ ꯁꯤꯡꯅ ꯐꯣꯡꯗꯣꯛꯈꯤꯕꯗ, ꯄꯤꯛꯆꯔꯕꯁꯨ ꯃꯅꯤꯄꯨꯔ ꯌꯨꯅꯤꯚꯔꯁꯤꯇꯤꯒꯤ ꯁꯥꯟꯅꯔꯣꯏꯁꯤꯡꯅ ꯏꯟꯇꯔ ꯌꯨꯅꯤꯚꯔꯁꯤꯇꯤꯒꯤ ꯆꯦꯝꯄꯤꯌꯟꯁꯤꯞꯁꯤꯡꯗ ꯑꯆꯧꯕ ꯐꯤꯗꯥ ꯀꯟꯕ ꯉꯝꯂꯤ꯫ ꯃꯔꯝꯁꯤꯅ ꯁꯥꯟꯅꯔꯣꯏꯁꯤꯡꯅ ꯊꯋꯥꯏ ꯍꯛꯆꯥꯡ ꯌꯥꯎꯅ ꯁꯥꯟꯅꯗꯨꯅ ꯃꯅꯤꯄꯨꯔꯒꯤ ꯃꯤꯡꯆꯠ ꯄꯨꯔꯛꯄ ꯉꯝꯅꯕ ꯍꯣꯠꯅꯁꯤ ꯍꯥꯏꯈꯤ꯫ MLA ꯏꯔꯦꯡꯕꯝ ꯅꯂꯤꯅꯤꯅ ꯐꯣꯡꯗꯣꯛꯈꯤꯕꯗ, ꯁꯥꯟꯅꯔꯣꯏꯁꯤꯡꯒꯤꯗꯃꯛ ꯈꯟꯕꯤꯗꯨꯅ ꯗꯣꯅꯔꯒꯤ ꯏꯃꯨꯡꯅ ꯃꯅꯥ ꯀꯠꯄꯤꯗꯨꯅ ꯇꯨꯔꯅꯥꯃꯦꯟ ꯄꯥꯡꯊꯣꯛꯄ ꯉꯝꯂꯤꯕ ꯊꯥꯒꯠꯅꯤꯡꯉꯥꯏꯅꯤ꯫ ꯃꯍꯩꯔꯣꯏꯁꯤꯡꯅꯁꯨ ꯂꯥꯏꯔꯤꯛ ꯇꯝꯅ ꯇꯝꯅ ꯁꯥꯟꯅꯕꯒꯤ ꯀꯦꯔꯤꯌꯔ ꯁꯦꯝꯒꯠꯇꯨꯅ ꯃꯅꯤꯄꯨꯔꯒꯤ ꯃꯤꯡꯆꯠ ꯄꯨꯔꯛꯅꯕ ꯍꯣꯠꯅꯃꯤꯟꯅꯔꯁꯤ ꯍꯥꯏꯈꯤ꯫ ꯁ꯭ꯄꯣꯔꯠꯁꯇ ꯑꯩꯈꯣꯏꯒꯤ ꯄꯤꯛꯆꯔꯒꯁꯨ ꯑꯇꯣꯞꯄ ꯁ꯭ꯇꯦꯠꯁꯤꯡꯗ ꯂꯩꯕ ꯌꯨꯅꯤꯚꯔꯁꯤꯇꯤꯅ ꯄꯥꯔꯇꯤꯁꯤꯄꯦꯁꯟ ꯃꯁꯤꯡ ꯌꯥꯝꯃꯤ꯫ ꯌꯥꯝ ꯀꯟꯅ ꯃꯥꯏ ꯈꯨꯕꯗꯤ ꯅꯠꯇꯦ, ꯃꯔꯝꯗꯤ 2024-25ꯀꯤ ꯈꯦꯂꯣ ꯏꯟꯗꯤꯌꯥꯗ ꯇꯤꯝ ꯅꯤꯄꯥꯟ ꯃꯥꯄꯟ ꯀ꯭ꯋꯥꯂꯤꯐꯥꯏ ꯑꯣꯏ꯫ ꯑꯩꯈꯣꯏ ꯋꯥꯔꯜ ꯌꯨꯅꯤꯚꯔꯁꯤꯇꯤ ꯒꯦꯝꯗꯁꯨ ꯑꯩꯈꯣꯏ ꯆꯍꯤ ꯈꯨꯗꯤꯡꯒꯤ ꯄ꯭ꯂꯦꯌꯔꯁꯤꯡ ꯈꯨꯗꯣꯡꯆꯥꯕ ꯂꯣꯏꯅ ꯐꯪꯉꯤ꯫ ꯍꯥꯏꯕꯗꯤ ꯃꯅꯤꯄꯨꯔꯗ ꯄꯤꯛꯆꯔꯒꯁꯨ ꯁ꯭ꯄꯣꯔꯠꯁꯀꯤ ꯐꯤꯜꯗꯗꯤ ꯑꯗꯨꯝ ꯃꯥꯡꯖꯤꯟ ꯊꯥꯔꯤ ꯍꯥꯏꯕ ꯇꯥꯏ꯫